ꯃꯌꯥꯝꯕꯨ ꯑꯍꯥꯟꯕꯃꯛꯇꯗ ꯀꯪꯂꯩ ꯂꯩꯄꯨꯡ ꯋꯥꯔꯤ ꯆꯦꯅꯦꯜꯒꯤ ꯃꯥꯏꯀꯩꯗꯒꯤ ꯑꯃꯨꯛꯀ ꯍꯟꯅ ꯃꯌꯥꯝꯕꯨ ꯇꯔꯥꯝꯅ ꯑꯣꯛꯆꯔꯤ꯫ ꯑꯩꯈꯣꯏꯅ ꯄꯨꯖꯔꯛꯈ꯭ꯔꯕ ꯋꯥꯔꯤ ꯃꯔꯨꯞ ꯃꯅꯤꯒꯤ ꯊꯋꯥꯏ ꯑꯍꯨꯝꯁꯨꯕ ꯏꯄꯤꯁꯣꯗ ꯑꯁꯤ ꯃꯌꯥꯝꯗ ꯈꯨꯗꯣꯜ ꯇꯝꯖꯒꯦ ꯍꯥꯏꯗꯨꯅ ꯄꯨꯗꯨꯅ ꯑꯃꯨꯛꯀ ꯂꯥꯛꯆꯔꯤ꯫ ꯏꯄꯤꯁꯣꯗ 2ꯒꯤ ꯃꯈꯥ ꯇꯥꯃꯤꯟꯅꯔꯁꯤ꯫ ꯊꯣꯏꯅ ꯑꯁꯨꯝꯅ ꯍꯥꯏꯔꯛꯏ, "ꯈꯗ꯭ꯔꯥꯛꯄ, ꯑꯁ, ꯅꯣꯏ ꯃꯥꯗ ꯈꯨꯖꯨ ꯂꯩꯈꯥꯝꯒꯨꯝꯕ ꯈꯔ ꯂꯩꯕ꯭ꯔꯥ ꯑꯝꯇ ꯍꯪꯉꯨꯕ, ꯅꯠꯇ꯭ꯔꯗꯤ ꯌꯥꯔꯔꯣꯏ ꯑꯩꯈꯣꯏꯁꯦ꯫" ꯈꯗ꯭ꯔꯥꯛꯄꯁꯨ ꯊꯣꯏꯅ ꯍꯥꯏꯔꯤꯕꯗꯨ ꯐꯔꯅꯤ ꯍꯥꯏꯗꯨꯅ ꯃꯃꯥ ꯀꯧꯔꯛꯏ, "ꯏꯃꯥ, ꯏꯃꯥ!" ꯑꯁꯨꯝꯅ ꯀꯧꯔꯛꯄꯗꯨꯗ ꯃꯃꯥ ꯊꯝꯕꯥꯜꯅ ꯀꯩꯗꯧꯔꯒꯦ ꯍꯥꯏꯅ ꯌꯨꯝꯖꯥꯎꯗꯒꯤ ꯈꯨꯝꯂꯛꯏ꯫ ꯈꯗ꯭ꯔꯥꯛꯄꯅ, "ꯑꯩꯈꯣꯏꯒꯤ ꯈꯨꯖꯨ ꯂꯩꯈꯥꯝ ꯈꯔ ꯂꯩꯕ꯭ꯔꯣ? ꯑꯃꯨꯛꯇ ꯄꯨꯔꯛꯎꯕ꯫" ꯊꯝꯕꯥꯜꯅ, "ꯍꯣꯏ, ꯍꯣꯏ, ꯄꯨꯔꯛꯀꯦ, ꯄꯨꯔꯛꯀꯦ," ꯍꯥꯏꯔꯒ ꯎꯄꯨ ꯃꯊꯛ ꯑꯗꯨꯗ ꯊꯝꯂꯤꯕ ꯈꯨꯖꯨ ꯂꯩꯈꯥꯝ ꯑꯗꯨ ꯄꯨꯔꯒ ꯃꯃꯥ ꯆꯪꯂꯛꯏ꯫ ꯑꯗꯨꯒ ꯑꯁꯨꯝꯅ ꯍꯥꯏꯔꯛꯏ, "ꯅꯣꯡꯁꯤꯁꯨ ꯆꯨꯗꯣꯏꯔꯥ ꯈꯪꯗꯦ, ꯅꯨꯡꯁꯤꯠꯁꯨ ꯀꯜꯂꯤ, ꯅꯣꯡ ꯆꯨꯕ ꯃꯇꯝꯁꯨ ꯅꯠꯇꯦ ꯇꯧꯔꯤꯁꯦ꯫" ꯈꯗ꯭ꯔꯥꯛꯄ, ꯊꯣꯏ, ꯑꯕꯨꯡꯉꯣ ꯄꯨꯟꯅ ꯌꯦꯡꯅꯩ, ꯑꯗꯨꯒ ꯀꯩꯝꯇꯗꯤ ꯈꯨꯝꯗꯦ꯫ ꯃꯃꯥ ꯊꯝꯕꯥꯜ ꯑꯗꯨꯅ ꯈꯨꯖꯨ ꯂꯩꯈꯥꯝ ꯑꯗꯨ ꯊꯥꯔꯝꯂꯒ ꯍꯥꯏꯔꯝꯃꯤ, "ꯌꯥꯔꯦ, ꯌꯥꯔꯦ, ꯅꯈꯣꯏ ꯑꯍꯨꯝ ꯐꯖꯅ ꯄꯣꯊꯥꯅꯔꯣ꯫" ꯑꯁꯤ ꯍꯥꯏꯔꯝꯂꯒ ꯃꯥꯒꯤ ꯀꯥꯗ ꯊꯝꯕꯥꯜ ꯑꯗꯣ ꯆꯪꯈꯤꯔꯝꯃꯤ꯫ ꯑꯕꯨꯡꯉꯣꯅ ꯃꯔꯩ ꯇꯠꯂꯒ ꯑꯁꯨꯝꯅ ꯍꯥꯏꯔꯛꯏ, "ꯀꯩꯅꯣ, ꯑꯩꯈꯣꯏ ꯑꯍꯨꯝꯁꯦ ꯈꯛꯇꯗꯔꯣ ꯃꯥꯅ ꯑꯦꯇꯦꯛ ꯇꯧꯔꯤꯁꯤꯕꯨ? ꯔꯥꯀꯦꯁꯇꯤ ꯀꯩꯝꯇ ꯌꯥꯎꯗꯕ ꯖꯥꯠꯂꯥ?" ꯊꯣꯏꯅ, "ꯉꯥꯏꯈꯣ, ꯀꯩ ꯃꯈꯣꯟ ꯑꯃ ꯇꯥꯏꯁꯦ? ꯍꯥꯟꯅ ꯇꯨꯃꯤꯟꯅ ꯂꯩꯈꯤꯁꯦ꯫" ꯑꯁꯤ ꯍꯥꯏꯔꯒ ꯇꯥꯔꯤꯕ ꯃꯈꯣꯜ ꯑꯗꯨ ꯀꯅꯥꯒꯨꯝꯕ ꯑꯃꯅ ꯍꯤꯛ ꯍꯤꯛ ꯂꯥꯎꯅ ꯀꯞꯂꯤꯕ ꯑꯗꯨ ꯃꯈꯣꯏ ꯑꯍꯨꯝꯁꯨ ꯇꯨꯃꯤꯟꯅ ꯇꯥꯏ꯫ ꯑꯗꯨꯒ ꯐꯃꯨꯡꯗꯨꯗ ꯃꯈꯣꯏ ꯑꯍꯨꯝꯁꯨ ꯄꯨꯟꯅ ꯀꯣꯟꯁꯤꯟꯅꯩ꯫ ꯇꯥꯟꯖꯥ ꯑꯗꯨꯗ ꯑꯕꯨꯡꯉꯣꯁꯨ ꯃꯄꯥꯟ ꯊꯣꯛꯅꯤꯡꯂꯝꯃꯤ꯫ ꯇꯥꯟꯖꯥ ꯆꯥꯗꯅ ꯍꯥꯏꯔꯛꯏ ꯑꯕꯨꯡꯉꯣꯅ, "ꯚꯥꯏ, ꯀꯩꯅꯣꯝꯃ ꯇꯧꯅꯤꯡꯉꯦ꯫ ꯚꯥꯏ, ꯀꯩꯅꯣꯝꯃ ꯇꯧꯅꯤꯡꯉꯦ꯫" ꯈꯗ꯭ꯔꯥꯛꯄ, ꯊꯣꯏ ꯃꯨꯟꯅ ꯌꯦꯡꯅꯩ꯫ ꯑꯅꯤꯃꯛ ꯄꯨꯟꯅ ꯈꯣꯟꯖꯦꯜ ꯑꯃꯠꯇꯗ, "ꯇꯧꯅꯤꯡꯂꯛꯑꯕ? ꯑꯩꯈꯣꯏꯁꯦ ꯅꯇꯨ ꯑꯣꯏꯅ ꯎꯕ꯭ꯔꯥ?" ꯑꯁꯤ ꯍꯥꯏꯔꯒ ꯊꯣꯏꯅ ꯐꯃꯥꯡꯗ ꯑꯕꯨꯡꯉꯣꯗꯣ ꯀꯥꯎꯊꯈꯤ꯫ ꯑꯕꯨꯡꯉꯣꯅ ꯐꯃꯥꯡ ꯑꯗꯨꯗ ꯐꯨꯗ꯭ꯔꯨꯛ ꯂꯥꯎꯅ ꯇꯥꯈꯤ꯫ ꯀꯞꯂꯒ ꯑꯁꯨꯝꯅ ꯈꯨꯝꯂꯛꯈꯤ, ꯃꯤꯅ ꯃꯄꯥꯟ ꯊꯣꯛꯅꯤꯡꯉꯦ ꯍꯥꯏꯔꯁꯨ ꯑꯁꯤ ꯑꯩꯅꯔꯣ ꯁꯤꯕꯣ?" ꯊꯣꯏꯅ, "ꯑꯗꯨ ꯐꯖꯅ ꯍꯥꯏꯕ ꯌꯥꯗ꯭ꯔꯣ? ꯇꯧꯅꯤꯡꯉꯦ ꯇꯧꯅꯤꯡꯉꯦ ꯍꯥꯏꯔꯛꯄꯗꯨꯗꯗꯤ ꯅꯇꯨ ꯍꯥꯏꯅ ꯀꯥꯎꯊ ꯇꯥꯕ꯫" ꯑꯕꯨꯡꯉꯣꯅ, "ꯚꯥꯏ, ꯑꯃꯨꯛꯇ ꯆꯠꯂꯨꯁꯦ꯫ ꯂꯥꯛꯑꯣ, ꯑꯩ ꯌꯥꯗ꯭ꯔꯦ꯫" ꯊꯣꯏꯅ, "ꯏꯁ, ꯊꯥꯖꯗꯦꯗ, ꯑꯁꯤ ꯊꯣꯡꯅꯥꯎꯁꯤꯗ ꯀꯥꯈꯠꯂꯒ ꯃꯄꯥꯟꯗ ꯍꯟꯗꯣꯛꯑꯣ꯫" ꯈꯗ꯭ꯔꯥꯛꯄꯅ, "ꯑꯦ, ꯉꯥꯏꯈꯣ, ꯉꯥꯏꯈꯣ, ꯑꯩ ꯀꯥꯁꯦ ꯑꯗꯨꯝ ꯃꯅꯝ ꯅꯨꯡꯁꯤꯔꯛꯑꯅꯤ꯫ ꯀꯔꯤꯝꯇ ꯇꯧꯔꯛꯈꯤꯗ꯭ꯔꯦ, ꯃꯄꯥꯟ ꯊꯣꯛꯂꯨꯁꯦ, ꯂꯥꯛꯑꯣ ꯑꯝꯇ꯫" ꯑꯁꯨꯝꯅ ꯈꯗ꯭ꯔꯥꯛꯄꯅ ꯍꯥꯏꯔꯝꯃꯤ꯫ ꯊꯣꯏꯅ, "ꯑꯣꯏ, ꯑꯃꯨꯛ ꯑꯃꯁꯦ ꯇꯥꯃꯤꯜ ꯍꯦꯔꯣ ꯁꯥꯔꯒ ꯆꯔꯝꯗ ꯁꯨꯔꯛꯂꯗꯤ ꯐꯖꯅꯤ꯫ ꯑꯗꯣ ꯅꯪ ꯀꯥꯁꯦ ꯅꯪꯅ ꯊꯛꯈꯤꯕ ꯕꯣꯇꯜ ꯑꯍꯥꯡꯕꯒ ꯂꯩꯇ꯭ꯔꯣ? ꯑꯃꯁꯤꯗ ꯄꯤꯁꯜꯂꯣ꯫" ꯈꯗ꯭ꯔꯥꯛꯄꯅ, "ꯀꯥꯡꯈ ꯃꯈꯥꯗ ꯑꯃꯅꯤꯗꯤ ꯂꯩꯔꯝꯒꯅꯤ, ꯑꯗꯨꯗꯣ ꯈꯨꯜꯂꯣ ꯚꯥꯏ꯫" ꯊꯣꯏꯅ, "ꯈꯨꯜꯂꯣ ꯅꯪꯁꯨ꯫" ꯑꯁꯤ ꯍꯥꯏꯔꯒ ꯊꯣꯏꯅ ꯑꯕꯨꯡꯉꯣꯗ ꯂꯨꯈꯝ ꯊꯥꯏ꯫ ꯑꯕꯨꯡꯉꯣꯁꯨ ꯀꯩꯝ ꯈꯟꯗꯅ ꯀꯥꯡꯈ ꯃꯈꯥꯗ ꯁꯠ ꯄꯥꯛꯊꯈꯤ꯫ ꯍꯦꯛ ꯄꯥꯛꯊꯔꯛꯄꯒ ꯐꯃꯨꯡꯗ ꯈꯪꯆꯣꯡ ꯆꯣꯡꯈꯠꯂꯛꯈꯤ, "ꯏꯃꯥ!" ꯍꯥꯏꯅ ꯂꯥꯎꯔꯒ꯫ ꯑꯅꯤꯗꯣ ꯑꯕꯨꯡꯉꯣꯗꯨꯅ ꯆꯣꯡꯁꯤꯜꯂꯛꯄꯗꯨꯗ ꯑꯅꯤꯗꯣ ꯐꯛꯂꯥꯡꯗ ꯂꯨꯈꯝꯗꯣ ꯌꯩꯈꯤ꯫ ꯈꯗ꯭ꯔꯥꯛꯄ, "ꯑꯁ, ꯅꯃꯥ ꯀꯩ ꯑꯃꯨꯛ ꯇꯧꯔꯦ?" ꯑꯕꯨꯡꯉꯣꯅ, "ꯚꯥꯏ, ꯅꯪ ꯀꯥꯡꯈ ꯃꯈꯥꯗ ꯃꯃꯤꯠ ꯑꯔꯪꯕ ꯑꯅꯤ ꯂꯩꯍꯧꯋꯦ꯫" ꯑꯍꯨꯝꯗꯣ ꯀꯟꯅ ꯑꯃꯨꯛ ꯀꯣꯟꯁꯤꯟꯅꯩ꯫ ꯑꯗꯨꯒꯗꯤ ꯃꯈꯣꯏ ꯑꯅꯤ ꯑꯃ ꯐꯛꯂꯥꯡꯗ ꯌꯩꯁꯤꯟꯈꯤꯕꯗꯨꯗꯒꯤ ꯈꯗ꯭ꯔꯥꯛꯄꯒꯤ ꯀꯥꯡꯈ ꯃꯈꯥꯗꯒꯤ ꯍꯧꯗꯣꯡ ꯑꯃ ꯉ꯭ꯌꯥꯎ ꯍꯥꯏꯔꯒ ꯆꯦꯟꯊꯣꯔꯛꯄꯗꯨꯗ ꯑꯃꯨꯛꯀꯁꯨ ꯊꯣꯏꯅ ꯑꯕꯨꯡꯉꯣꯗ ꯀꯥꯎꯊꯔꯛꯏ꯫ ꯑꯗꯨꯒ ꯑꯁꯨꯝꯅ ꯍꯥꯏꯔꯛꯏ, "ꯆꯥꯎꯅ ꯆꯥꯎꯔꯤꯕ, ꯄꯪꯅ ꯄꯪꯂꯤꯕ ꯁꯟꯁꯤꯗꯤ꯫" ꯑꯕꯨꯡꯉꯣꯅ, "ꯅꯪ ꯑꯣꯏꯁꯨ ꯈꯪꯅꯤ ꯃꯔꯥꯏ, ꯀꯥꯡꯈ ꯃꯈꯥꯗꯒꯤ ꯑꯃ ꯂꯧꯊꯣꯛꯂꯒ, ꯑꯃ ꯃꯃꯤꯠ ꯂꯧꯊꯣꯛ ꯂꯥꯎꯂꯒ ꯂꯩꯔꯝꯕꯗꯨꯗꯗꯤ꯫" ꯑꯕꯨꯡꯉꯣꯅ ꯀꯥꯡꯈ ꯃꯈꯥꯗꯒꯤ ꯕꯣꯇꯜ ꯑꯗꯨ ꯂꯧꯊꯣꯛꯂꯛꯂꯒ ꯑꯁꯨꯝꯅ ꯍꯥꯏꯔꯛꯏ, "ꯑꯁ, ꯑꯁꯤꯗꯤ ꯀꯃꯥꯏꯅ ꯍꯥꯟꯗꯣꯏꯕ?" ꯈꯗ꯭ꯔꯥꯛꯄꯅ ꯃꯣꯝꯄꯥꯛ ꯃꯈꯥꯗꯒꯤ ꯕ꯭ꯂꯦꯗ ꯑꯃ ꯂꯧꯊꯣꯛꯂꯛꯏ, ꯑꯗꯨꯒ, "ꯑꯗꯨꯅ ꯂꯦꯟꯊꯠꯂꯣ꯫" ꯑꯕꯨꯡꯉꯣꯅ, "ꯑꯦ, ꯑꯗꯨꯗꯤ ꯑꯩ ꯁꯤꯔꯣ ꯍꯥꯏꯔꯣ?" ꯈꯗ꯭ꯔꯥꯛꯄꯅ, "ꯅꯪꯒꯤꯗꯣ ꯂꯦꯜꯂꯣ ꯍꯥꯏꯕ ꯅꯠꯇꯦ, ꯕꯣꯇꯜꯗꯣ ꯂꯦꯟꯊꯠꯂꯣ ꯍꯥꯏꯕꯅꯦ, ꯁꯟꯁꯤꯗꯤ꯫" ꯊꯣꯏꯅ, ꯃꯁꯛꯁꯤꯒ ꯄꯪꯅ ꯄꯪꯂꯤꯕ꯫" ꯑꯕꯨꯡꯉꯣꯅ ꯈꯗ꯭ꯔꯥꯛꯄꯗꯒꯤ ꯕ꯭ꯂꯦꯗ ꯑꯗꯨ ꯂꯧꯔꯒ ꯕꯣꯇꯜ ꯑꯗꯨ ꯂꯦꯜꯂꯒ ꯑꯗꯨꯗ ꯃꯄꯥꯜ ꯊꯣꯛꯆꯤꯜꯂꯤ꯫ ꯃꯅꯝ ꯈꯔ ꯅꯝꯊꯤꯔꯛꯄꯗꯨꯗ ꯑꯅꯤꯗꯨꯅ ꯃꯅꯥꯇꯣꯟ ꯃꯦꯜꯂꯒ, "ꯑꯗꯨꯒ ꯅꯪꯒꯤꯗꯣ ꯃꯐꯝ ꯆꯥꯅ ꯊꯝꯂꯝꯃꯣ," ꯑꯁꯨꯝꯅ ꯍꯥꯏꯔꯛꯈꯤ꯫ ꯑꯕꯨꯡꯉꯣꯅ ꯃꯄꯥꯟ ꯊꯣꯛꯄ ꯂꯣꯏꯔꯒ ꯆꯪꯂꯛꯄꯗ ꯑꯃꯨꯛ ꯐꯃꯨꯡ ꯑꯗꯨꯗ ꯌꯦꯠꯅꯔꯛꯏ꯫ "ꯑꯩ ꯃꯌꯥꯏ ꯇꯨꯝꯒꯦ, ꯑꯩ ꯃꯌꯥꯏ ꯇꯨꯝꯒꯦ" ꯍꯥꯏꯗꯨꯅ꯫ ꯊꯣꯏꯅ, "ꯑꯗꯨꯗꯤ ꯑꯩꯈꯣꯏ ꯑꯍꯨꯝꯁꯦ 1, 2, 3 ꯊꯤꯒꯅꯤ, ꯑꯗꯨꯒ 10 ꯇꯥꯗꯕ ꯃꯤꯗꯨꯅ ꯃꯃꯥꯡ ꯊꯪꯕ, ꯌꯥꯕ꯭ꯔꯥ?" ꯑꯁꯤ ꯍꯥꯏꯔꯒ ꯊꯤꯔꯛꯏ꯫ ꯈꯗ꯭ꯔꯥꯛꯄ ꯑꯃꯗꯤ ꯊꯣꯏ ꯑꯅꯤꯅ ꯃꯤꯠꯁꯤ ꯈꯠꯅꯔꯒ ꯑꯕꯨꯡꯉꯣꯕꯨ ꯃꯤꯊꯤ ꯇꯥꯍꯜꯂꯤ꯫ ꯑꯕꯨꯡꯉꯣꯅ, "ꯑꯩꯅ ꯉꯁꯥꯏꯅ ꯈꯪꯂꯕꯅꯦ, ꯑꯩ ꯇꯥꯔꯅꯤ ꯍꯥꯏꯕꯁꯦ꯫ ꯅꯣꯏꯅꯤ ꯃꯤꯠꯁꯤ ꯈꯠꯅꯈꯤꯕꯗꯣ ꯑꯩ ꯎꯍꯧꯋꯦ꯫ ꯌꯥꯔꯦ, ꯇꯨꯝꯂꯁꯦ, ꯅꯣꯡꯉꯥꯟꯗꯧꯔꯦ꯫" ꯑꯁꯤ ꯍꯥꯏꯔꯒ ꯃꯈꯣꯏ ꯑꯍꯨꯝꯁꯨ ꯇꯨꯝꯂꯕ ꯇꯧꯔꯝꯃꯤ꯫ ꯇꯨꯝꯕ ꯑꯗꯨꯁꯨ ꯃꯈꯨꯠ ꯑꯍꯨꯝꯗꯣ ꯄꯥꯏꯅꯔꯒ ꯇꯨꯝꯂꯤꯕꯅꯤ꯫ ꯑꯃꯔꯣꯝꯗꯅ ꯔꯥꯀꯦꯁ ꯑꯗꯣ ꯃꯌꯨꯝꯗ ꯃꯊꯟꯇ ꯂꯩꯔꯤꯕꯅꯤ꯫ ꯃꯃꯥ ꯃꯄꯥ, ꯃꯆꯟꯅꯨꯄꯤ, ꯃꯈꯣꯏ ꯑꯍꯨꯝꯗꯤ ꯃꯄꯥꯒꯤ ꯃꯅꯥꯎꯅꯨꯄꯥ ꯊꯣꯛꯄ ꯑꯃꯒꯤ ꯊꯥꯡꯒꯗ ꯂꯨꯍꯣꯡꯕ ꯌꯥꯎꯕ ꯆꯠꯈꯤꯕꯅꯤ꯫ ꯔꯥꯀꯦꯁ ꯇꯨꯝꯂꯝꯗ꯭ꯔꯤ꯫ ꯃꯈꯣꯏꯅ ꯇꯧꯈ꯭ꯔꯤꯕꯁꯤꯡ ꯑꯗꯨ ꯈꯪꯂꯛꯀꯗ꯭ꯔꯥ ꯈꯜꯂꯤꯉꯩꯗ ꯅꯥꯀꯟꯒꯤ ꯀꯥꯗ ꯀꯅꯥꯒꯨꯝꯕ ꯃꯤꯑꯣꯏ ꯑꯃꯅ ꯆꯧꯀ꯭ꯔꯤꯗꯨꯗ ꯐꯝꯂꯒ ꯅꯣꯝꯕꯒꯨꯝ ꯇꯧꯔꯤ꯫ ꯃꯈꯣꯜ ꯑꯗꯨ ꯔꯥꯀꯦꯁ ꯑꯗꯨꯅ ꯇꯥꯔꯤ꯫ ꯔꯥꯀꯦꯁꯀꯤ ꯋꯥꯈꯜꯗ ꯊꯣꯡ ꯂꯣꯟꯁꯤꯜꯂꯝꯗ꯭ꯔ ꯃꯥꯜꯂꯦ ꯈꯜꯂꯗꯨꯅ ꯅꯨꯡꯁꯤꯠ ꯁꯤꯜꯂꯛꯄꯗ ꯂꯦꯡꯂꯤꯕꯣꯏ ꯈꯟꯗꯨꯅ ꯍꯧꯒꯠꯂꯛꯏ꯫ ꯑꯗꯨꯒ ꯔꯥꯀꯦꯁꯅ ꯇꯞꯅ ꯇꯞꯅ ꯂꯥꯛꯄꯗ ꯊꯣꯡꯗꯤ ꯂꯣꯏꯅ ꯂꯣꯟꯁꯤꯜꯂꯒ ꯂꯩꯔꯝꯃꯤ꯫ ꯔꯥꯀꯦꯁꯅ ꯋꯥꯈꯜꯅ ꯑꯣꯏꯔꯝꯕ ꯌꯥꯏ ꯍꯥꯏꯗꯨꯅ ꯆꯪꯂꯛꯂꯝꯃꯤ꯫ ꯑꯗꯨꯒ ꯐꯃꯨꯡ ꯑꯗꯨꯗ ꯍꯦꯛ ꯀꯥꯈꯠꯂꯛꯄꯒ ꯑꯃꯨꯛ ꯅꯥꯀꯟꯗꯒꯤ ꯃꯤ ꯑꯃꯅ ꯀꯞꯄꯒꯤ ꯃꯈꯣꯜ ꯑꯃꯃꯨꯛ ꯇꯥꯔꯛꯂꯝꯃꯤ꯫ ꯑꯗꯨꯗꯒꯤ ꯔꯥꯀꯦꯁ ꯑꯗꯨ ꯈꯪꯂꯦ꯫ ꯑꯗꯨꯗꯒꯤ ꯃꯥꯒꯤ ꯀꯥꯡꯈꯜ ꯑꯗꯨ ꯐꯖꯅ ꯌꯦꯞꯁꯤꯜꯂꯤ, ꯑꯗꯨꯒ ꯐꯃꯨꯡꯗ ꯇꯨꯃꯤꯟꯅ ꯂꯩꯔꯝꯃꯤ꯫ ꯑꯁꯨꯝꯅ ꯂꯩꯔꯤꯉꯩ ꯃꯇꯝ ꯑꯁꯤꯗ ꯔꯥꯀꯦꯁꯀꯤ ꯀꯥ ꯑꯣꯏꯔꯤꯕ ꯆꯤꯡꯒꯝ ꯃꯊꯛ ꯑꯗꯨꯗ ꯀꯅꯥꯒꯨꯝꯕ ꯃꯤꯑꯣꯏ ꯑꯃꯅ ꯆꯠꯄꯒꯤ ꯃꯈꯣꯜ ꯑꯃ ꯔꯥꯀꯦꯁꯅ ꯇꯥꯔꯛꯈꯤ꯫ ꯊꯣꯡꯅꯥꯎꯗꯨꯁꯨ ꯒ꯭ꯂꯥꯁꯅ ꯈꯥꯕ ꯑꯣꯏꯕꯅꯤꯅ ꯅꯣꯡ ꯈꯥꯛꯂꯛꯄ ꯃꯇꯝꯗ ꯑꯃꯨꯕ ꯑꯃ ꯀꯨꯐꯦꯠ ꯀꯥꯐꯦꯠ ꯑꯃꯨꯛꯃꯨꯛ ꯆꯦꯜꯂꯤꯕꯗꯨ ꯎꯔꯦ꯫ ꯀꯤꯕꯅꯁꯨ ꯔꯥꯀꯦꯁ ꯑꯗꯨ ꯌꯥꯗ꯭ꯔꯕꯅꯤ꯫ ꯑꯁꯨꯝꯅ ꯇꯧꯅ ꯇꯧꯅ ꯑꯀꯤꯕ ꯐꯪꯂꯕ ꯑꯍꯤꯡ ꯑꯗꯨ ꯂꯣꯏꯈꯤꯗꯨꯅ ꯅꯣꯡꯉꯥꯜꯂꯛꯈ꯭ꯔꯦ꯫ ꯑꯁꯣꯝꯗꯅ ꯑꯕꯨꯡꯉꯣꯅ ꯃꯃꯥꯏ ꯅꯣꯟꯈꯠꯂꯒ ꯃꯅꯥꯇꯣꯟ ꯑꯅꯤꯗꯨꯅ ꯊꯥꯡꯒꯠꯂꯒ ꯊꯣꯏꯒꯤ ꯃꯃꯥꯏ ꯃꯄꯥ ꯑꯗꯨꯗ ꯍꯣꯟꯖꯤꯜꯂꯤꯕ ꯁꯣꯔꯗꯨ ꯊꯣꯏꯅ ꯃꯤꯀꯞ ꯍꯦꯛ ꯊꯣꯛꯂꯛꯄꯗ ꯊꯣꯏꯅ ꯎꯔꯨꯔꯦ꯫ ꯊꯣꯏꯅ, "ꯏꯃꯥꯎ, ꯈꯪꯉꯤꯅꯦꯍꯦ, ꯃꯅꯥꯇꯣꯟꯅꯦꯅ ꯑꯣꯛꯄꯤ ꯍꯦꯛ ꯃꯥꯟꯈꯩ꯫" ꯑꯁꯤ ꯍꯥꯏꯔꯒ ꯐꯨꯛ ꯍꯧꯒꯠꯂꯤ꯫ ꯊꯣꯏꯅ "ꯑꯕꯨꯡꯉꯣ, ꯑꯕꯨꯡꯉꯣ" ꯍꯥꯏꯅ ꯍꯧꯗꯣꯛꯏ꯫ ꯑꯕꯨꯡꯉꯣꯅ, "ꯑꯁ, ꯉꯥꯏꯈꯣꯗ, ꯄꯦꯜꯂꯦꯍꯦ ꯑꯋꯣꯏꯕ꯫" ꯊꯣꯏꯅ ꯈꯗ꯭ꯔꯥꯛꯄ ꯍꯥꯏꯅ ꯑꯃꯨꯛ ꯀꯧꯔꯛꯏ꯫ ꯈꯗ꯭ꯔꯥꯛꯄꯁꯨ, "ꯑꯁ, ꯇꯜꯂꯦꯍꯦ ꯅꯪꯁꯤꯃ꯫" ꯊꯣꯏꯅ, "ꯍꯧꯒꯠꯂꯣ, ꯇꯣꯏꯂꯦꯠ ꯆꯠꯂꯨꯁꯦ꯫ ꯂꯥꯛꯑꯣ ꯑꯕꯨꯡꯉꯣ꯫ ꯅꯣꯡꯉꯥꯜꯂꯁꯤꯐꯥꯎ ꯀꯤꯔꯤꯕ꯭ꯔꯣ ꯅꯣꯏꯕꯣ?" ꯑꯁꯤ ꯍꯥꯏꯔꯝꯃꯤ꯫ ꯊꯣꯏꯅ ꯑꯃꯨꯛꯀꯁꯨ, "ꯏꯁ, ꯅꯣꯏ ꯃꯅꯤꯡ ꯈꯨꯆꯨꯞꯇꯣ ꯌꯥꯝ ꯇꯜꯂꯦꯕ ꯈꯗ꯭ꯔꯥꯛꯄ꯫" ꯈꯗ꯭ꯔꯥꯛꯄꯅ, "ꯀꯩꯝꯇ ꯇꯧꯔꯣꯏ, ꯆꯠꯂꯣ꯫" ꯑꯁꯤ ꯍꯥꯏꯔꯒ ꯐꯩꯖꯨꯞ ꯑꯗꯨ ꯁꯨꯞꯂꯒ ꯇꯨꯝꯈꯤ꯫ ꯊꯣꯏꯁꯨ ꯇꯟꯅ ꯇꯟꯅ ꯆꯠꯈꯤ꯫ ꯑꯅꯤꯗꯨꯗꯤ ꯅꯨꯡꯉꯥꯏꯅ ꯇꯨꯝꯍꯧꯏ꯫ ꯉꯥꯏꯍꯥꯛ ꯂꯩꯔꯒꯗꯤ ꯊꯣꯏꯁꯨ ꯇꯣꯏꯂꯦꯠ ꯆꯪꯂꯨꯔꯒ ꯊꯣꯛꯂꯛꯏ꯫ ꯑꯗꯨꯒ ꯏꯃꯨꯡ ꯆꯪꯂꯛꯄꯗ ꯃꯕꯥꯅꯤꯗꯤ ꯀꯔꯤꯝꯇ ꯍꯧꯒꯠꯂꯝꯗꯦ꯫ ꯃꯕꯥꯅꯤꯗꯤ ꯀꯩꯝꯇ ꯍꯧꯒꯠꯂꯝꯗꯕ ꯑꯗꯨꯗ ꯊꯣꯏꯅ, "ꯍꯧꯒꯠꯂꯣ ꯚꯥꯏ, ꯋꯥ ꯑꯃ ꯈꯟꯅꯁꯤ꯫" ꯑꯕꯨꯡꯉꯣꯅ, "ꯀꯩ ꯈꯟꯅꯁꯤ ꯍꯥꯏꯅꯣ?" ꯊꯣꯏꯅ, "ꯉꯔꯥꯡꯗꯤ ꯅꯪ ꯌꯨꯡ ꯆꯤꯠꯄ ꯃꯈꯩ ꯀꯞꯄꯤ꯫" ꯑꯕꯨꯡꯉꯣ ꯑꯗꯨ ꯐꯨꯛ ꯍꯧꯒꯠꯂꯛꯏ꯫ ꯑꯗꯨꯒ ꯑꯁꯨꯝꯅ ꯍꯥꯏꯔꯛꯏ, "ꯉꯔꯥꯡꯒꯤ ꯑꯣꯖꯥ ꯃꯥꯏꯕꯗꯨꯒꯤ ꯃꯃꯤꯡꯗꯣ ꯀꯔꯤꯑꯕ?" ꯃꯈꯣꯏ ꯑꯍꯨꯝꯁꯨ ꯑꯁꯨꯝ ꯈꯜꯂꯤ꯫ ꯊꯣꯏꯅ ꯁꯠ ꯍꯥꯏꯔꯛꯏ, "ꯑꯣ, ꯆꯟꯗ꯭ꯔ ꯍꯥꯏꯕꯅꯤ, ꯑꯣꯖꯥ ꯃꯥꯏꯕ ꯆꯟꯗ꯭ꯔ꯫" ꯑꯕꯨꯡꯉꯣꯅ, "ꯑꯣ, ꯑꯣ, ꯑꯣ, ꯃꯥꯏꯕ ꯆꯟꯗ꯭ꯔ ꯍꯥꯏꯕ, ꯃꯥꯏꯕ ꯆꯟꯗ꯭ꯔ꯫ ꯑꯗꯨꯗ ꯑꯃꯨꯛꯇ ꯇꯥꯟꯅꯔꯨꯁꯤꯔꯣ?" ꯈꯗ꯭ꯔꯥꯛꯄꯅ ꯇꯞꯅ ꯍꯧꯒꯠꯂꯛꯂꯒ, "ꯉꯥꯏꯈꯣ, ꯈꯟꯅꯈꯤꯁꯦ꯫ ꯐꯠ ꯆꯠꯄ ꯌꯥꯔꯣꯏ꯫ ꯑꯩꯈꯣꯏꯅ ꯇꯧꯔꯨꯔꯤꯕ ꯑꯗꯨ ꯈꯪꯂꯛꯂꯕꯗꯤ ꯑꯩꯈꯣꯏ ꯑꯐꯕ ꯑꯣꯏꯔꯣꯏ꯫" ꯊꯣꯏꯅ ꯑꯃꯨꯛ, "ꯑꯗꯨꯕꯨ ꯑꯣꯖꯥ ꯃꯥꯏꯕ ꯑꯗꯨꯅ ꯍꯥꯏꯔꯝꯂꯤꯕ ꯋꯥꯗꯨꯗꯤ ꯇꯔꯥꯏ ꯇꯔꯥꯏ ꯈꯟꯅꯕꯗꯤ ꯆꯨꯝꯂꯣꯏ꯫ ꯃꯇꯨꯡ ꯇꯥꯔꯛꯄꯗ ꯑꯩꯈꯣꯏ ꯐꯠꯇ ꯅꯨꯡꯗ ꯊꯣꯛꯂꯕꯗꯤ ꯀꯃꯥꯏꯅ ꯇꯧꯕ?" ꯈꯗ꯭ꯔꯥꯛꯄꯅ, "ꯉꯥꯏꯈꯣꯁꯦ, ꯉꯔꯥꯡ ꯑꯩꯈꯣꯏꯅ ꯌꯨ ꯈꯔ ꯈꯔ ꯉꯥꯎꯕ ꯑꯗꯨꯗ ꯇꯧꯕꯁꯨ ꯑꯣꯏꯔꯝꯅꯤ꯫" ꯊꯣꯏꯅ, "ꯉꯥꯎꯔꯒꯗꯕꯨ ꯅꯪꯕꯨ ꯑꯕꯨꯡꯉꯣꯅ ꯆꯔꯝ ꯄꯥꯏꯔꯒ ꯊꯥꯡꯒꯠꯄ ꯉꯝꯈꯤꯗ꯭ꯔꯣ?" ꯑꯕꯨꯡꯉꯣꯅ ꯏꯉꯛ ꯉꯛꯅ, "ꯑꯦ, ꯀꯩꯅꯣ ꯍꯥꯏꯁꯤꯕꯨ? ꯑꯩꯅ ꯀꯔꯝ ꯀꯥꯟꯗ ꯊꯥꯡꯒꯠꯂꯤꯕ?" ꯈꯗ꯭ꯔꯥꯛꯄꯅ, "ꯌꯥꯔꯦ, ꯌꯥꯔꯦ, ꯇꯣꯛꯑꯣ, ꯃꯔꯩꯗꯤ꯫" ꯑꯕꯨꯡꯉꯣꯗꯤ ꯃꯉꯣꯟꯗ ꯃꯅꯤꯒꯤ ꯊꯋꯥꯏ ꯑꯗꯨ ꯆꯪꯉꯤ ꯍꯥꯏꯕꯁꯤ ꯈꯪꯕ ꯅꯠꯇꯦ꯫ ꯈꯗ꯭ꯔꯥꯛꯄꯅ, "ꯀꯩꯝꯇ ꯇꯧꯔꯣꯏꯁꯦ," ꯑꯁꯤ ꯍꯥꯏꯔꯝꯂꯒ ꯈꯗ꯭ꯔꯥꯛꯄ ꯑꯗꯨ ꯐꯨꯛ ꯍꯧꯒꯠꯇꯨꯅ ꯆꯠꯈꯤ꯫ ꯊꯣꯏ ꯑꯃꯗꯤ ꯑꯕꯨꯡꯉꯣ ꯌꯦꯡꯅꯗꯨꯅ ꯂꯩꯍꯧꯏ꯫ ꯑꯗꯨꯒ ꯊꯣꯏꯅ ꯑꯁꯨꯝꯅ ꯍꯥꯏꯔꯛꯈꯤ, "ꯇꯧꯔꯣꯏ, ꯇꯧꯔꯣꯏ, ꯀꯩꯝꯇ ꯇꯧꯔꯣꯏ꯫ ꯃꯊꯛꯇ ꯄꯨꯟꯅ ꯃꯅꯤꯒ ꯂꯩꯃꯤꯟꯅꯗꯣꯏꯅꯦꯗꯤ ꯈꯪꯗ꯭ꯔꯤꯌꯦ꯫" ꯑꯕꯨꯡꯉꯣꯅ, "ꯑꯦ, ꯀꯩꯅꯣ, ꯑꯩꯁꯨ ꯌꯥꯎꯗꯣꯏꯔꯣ?" ꯊꯣꯏꯅ, "ꯌꯥꯎꯗ꯭ꯔꯗꯤ ꯑꯩꯗꯤ ꯃꯊꯛꯇ ꯀꯅꯥꯒ ꯈꯠꯅꯗꯣꯏꯕ?" ꯊꯝꯕꯥꯜ ꯆꯪꯂꯛꯂꯒ, "ꯅꯣꯏꯕꯨ ꯍꯧꯒꯠꯅꯗ꯭ꯔꯤꯕꯣ?" ꯑꯁꯨꯝꯅ ꯍꯥꯏꯔꯛꯏ꯫ ꯑꯕꯨꯡꯉꯣꯅ, "ꯍꯧꯒꯠꯂꯦ, ꯏꯃꯥ꯫" ꯊꯝꯕꯥꯜꯅ, "ꯑꯣ, ꯑꯣ, ꯐꯔꯦ, ꯐꯔꯦ, ꯑꯗꯨꯗꯤ꯫ ꯑꯃꯗꯨꯗꯤ ꯀꯗꯥꯏꯗ ꯆꯠꯈ꯭ꯔꯦ?" ꯑꯕꯨꯡꯉꯣꯅ, "ꯊꯣꯛꯈ꯭ꯔꯕꯅꯤ, ꯏꯃꯥ꯫" ꯊꯝꯕꯥꯜꯅ, "ꯐꯔꯦ, ꯐꯔꯦ, ꯑꯗꯨ ꯀꯩ ꯑꯦꯟꯁꯥꯡ ꯊꯣꯡꯁꯤꯕ, ꯑꯕꯨꯡꯉꯣ?" ꯍꯥꯏꯅ ꯃꯃꯥꯅ ꯍꯪꯂꯛꯂꯝꯃꯤ꯫ ꯑꯕꯨꯡꯉꯣꯅ, "ꯑꯁ, ꯀꯩꯝꯇ ꯆꯥꯅꯤꯡꯕꯒ ꯐꯥꯎꯗ꯭ꯔꯦꯗ, ꯏꯁꯥꯁꯦ ꯃꯥꯂꯪꯂ ꯇꯥꯏꯕꯪꯂ, ꯃꯪꯂꯥꯟꯂ ꯇꯥꯏꯕꯪꯂ ꯈꯪꯗ꯭ꯔꯦꯗ, ꯏꯃꯥ꯫" ꯊꯝꯕꯥꯜꯅ, "ꯀꯩꯗꯧꯔꯒꯦ ꯅꯪꯕꯨ?" ꯑꯕꯨꯡꯉꯣꯅ ꯉꯔꯥꯡ ꯍꯦꯛ ꯍꯥꯏꯔꯛꯄꯒ ꯊꯣꯏꯅ ꯃꯔꯛ ꯊꯠꯆꯤꯜꯂꯛꯏ꯫ ꯊꯣꯏꯅ, "ꯏꯃꯥ, ꯉꯔꯥꯡꯗꯣ ꯌꯦꯟ ꯆꯥꯔꯨꯕꯗꯒꯤ ꯄꯨꯛꯁꯦ ꯅꯨꯡꯉꯥꯏꯇ꯭ꯔꯤ, ꯀꯥꯡꯁꯣꯏ ꯑꯣꯏꯅ ꯆꯥꯁꯦ," ꯑꯁꯨꯝꯅ ꯍꯥꯏꯔꯛꯏ꯫ ꯊꯝꯕꯥꯜꯅ, "ꯉꯔꯥꯡ ꯊꯥꯎ ꯀꯌꯥꯝ ꯍꯥꯞꯆꯤꯜꯂꯨꯔꯒꯦꯅꯦꯍꯦ?" ꯊꯣꯏꯅ, "ꯑꯕꯨꯡꯉꯣꯅ ꯊꯣꯡꯕꯅꯦ, ꯊꯥꯎ ꯌꯥꯝꯕꯅꯦ꯫ ꯉꯔꯥꯡꯁꯨ ꯃꯊꯤ ꯆꯤꯠꯇꯦꯗ ꯈꯥꯛꯏꯅꯦ꯫" ꯊꯝꯕꯥꯜꯅ, "ꯍꯣꯏ, ꯍꯣꯏ," ꯍꯥꯏꯔꯝꯂꯒ ꯊꯣꯛꯈꯤꯔꯝꯃꯤ꯫ ꯃꯃꯥ ꯍꯦꯛ ꯊꯣꯛꯈꯤꯕꯒ ꯊꯣꯏ ꯑꯗꯨ ꯑꯕꯨꯡꯉꯣꯒꯤ ꯃꯀꯣꯛꯇ ꯀꯛꯁꯤ ꯈꯠꯂꯛꯂꯝꯃꯤ꯫ ꯑꯕꯨꯡꯉꯣꯁꯨ ꯃꯀꯣꯛ ꯑꯗꯨ ꯅꯥꯜꯂ ꯅꯥꯜꯂꯒ ꯂꯩꯔꯝꯃꯤ꯫ ꯑꯗꯨꯒ ꯑꯕꯨꯡꯉꯣꯅ ꯍꯥꯏꯔꯛꯏ, "ꯀꯩꯗꯧꯔꯦ ꯑꯩꯅ?" ꯊꯣꯏꯅ, "ꯀꯩꯅꯣ ꯅꯪꯅ ꯉꯥꯡꯒꯦ ꯇꯧꯔꯤꯗꯣ? ꯈꯪꯈ꯭ꯔꯗꯤ ꯑꯃꯨꯛ ꯑꯩꯈꯣꯏ ꯐꯖꯅꯤ ꯈꯪꯗ꯭ꯔꯤꯌꯦ꯫" ꯑꯕꯨꯡꯉꯣ ꯋꯥ ꯑꯃꯠꯇ ꯈꯨꯝꯗꯦ꯫ ꯇꯥꯟꯖꯥꯗꯨꯗ ꯈꯗ꯭ꯔꯥꯛꯄꯒꯤ ꯃꯄꯥ ꯑꯃꯨꯖꯥꯎ ꯆꯪꯂꯛꯏ꯫ ꯑꯃꯨꯖꯥꯎꯅ, "ꯅꯣꯏꯁꯦ ꯊꯦꯡꯅ ꯊꯦꯡꯅ ꯍꯟꯖꯤꯜꯂꯛꯀꯅꯨ ꯍꯥꯏꯕꯁꯦ ꯌꯥꯗ꯭ꯔꯦꯅꯦ ꯍꯥ? ꯅꯣꯏ ꯆꯩ ꯌꯥꯝ ꯋꯥꯠꯂꯕꯅꯤꯀꯣ꯫" ꯊꯣꯏꯅ, "ꯕꯕꯥ, ꯉꯔꯥꯡ ꯔꯥꯀꯦꯁꯀꯤ ꯕꯥꯔꯗꯦ ꯂꯩꯕꯒꯤ ꯊꯦꯡꯈꯤꯕꯅꯤ꯫" ꯑꯃꯨꯖꯥꯎꯅ, "ꯑꯗꯨꯕꯨ ꯍꯥꯏꯕ, ꯉꯟꯅ ꯍꯜꯂꯛꯄ ꯌꯥꯗ꯭ꯔꯣ? ꯍꯟꯗꯛꯁꯦ ꯑꯩꯈꯣꯏ ꯂꯩꯔꯛ ꯃꯃꯥꯡꯁꯦ ꯃꯤ ꯆꯠꯅꯕ ꯀꯤꯔꯕꯅꯤꯀꯣ꯫ ꯀꯩꯅꯣ ꯈꯪꯗꯕ ꯑꯃ ꯊꯣꯛꯏ ꯍꯥꯏꯕ꯭ꯔꯥ, ꯆꯠꯂꯤ ꯍꯥꯏꯕ꯭ꯔꯥ, ꯀꯔꯤꯅꯣꯃ ꯇꯧꯕꯅꯤ꯫ ꯅꯣꯏ ꯊꯦꯡꯅ ꯊꯦꯡꯅ ꯍꯟꯖꯤꯜꯂꯛꯁꯅꯨ, ꯐꯠꯇ ꯅꯨꯡꯗ ꯊꯣꯛꯀꯅꯤ꯫" ꯑꯁꯤ ꯍꯥꯏꯔꯝꯂꯒ ꯑꯃꯨꯖꯥꯎ ꯑꯗꯨ ꯊꯣꯛꯈꯤꯔꯝꯃꯤ꯫ ꯑꯅꯤ ꯑꯗꯨꯁꯨ "ꯍꯣꯏ ꯕꯕꯥ" ꯍꯥꯏꯔꯒ ꯀꯥꯗꯨꯗ ꯂꯩꯍꯧꯏ꯫ ꯑꯕꯨꯡꯉꯣꯅ, "ꯑꯗꯣ ꯊꯣꯏ, ꯖꯦꯝꯁꯟꯒ ꯊꯥꯖꯒꯗꯤ ꯀꯗꯥꯏꯗ ꯂꯩꯔꯝꯅꯤ?" ꯊꯣꯏꯅ, "ꯑꯩꯁꯨ ꯈꯪꯗꯦꯅꯦ꯫" ꯑꯕꯨꯡꯉꯣꯅ, "ꯃꯅꯤꯗꯤ ꯁꯤꯔꯦ ꯈꯪꯂꯦ, ꯑꯗꯨꯕꯨ ꯃꯥ ꯃꯥꯟꯕꯅꯦ ꯉꯔꯥꯡꯗꯒꯤ ꯑꯩꯈꯣꯏꯗ ꯂꯥꯛꯅꯔꯛꯂꯤꯁꯦ꯫ ꯑꯅꯤꯗꯨꯒ ꯁꯤꯔꯝꯂꯗꯤ ꯑꯍꯨꯝꯗꯨꯅꯅꯦ ꯑꯩꯈꯣꯏꯗ ꯑꯃꯥꯡꯕꯤ ꯁꯥꯟꯅꯕꯒꯨꯝ ꯁꯥꯟꯅꯗꯣꯏꯁꯦ꯫" ꯊꯣꯏꯅ, "ꯈꯪꯗꯦ, ꯑꯅꯤꯗꯨ ꯑꯩꯈꯣꯏ ꯑꯅꯤꯁꯤꯅ ꯀꯥꯏꯗ ꯊꯝꯂꯝꯂꯤꯅꯣ? ꯐꯖꯅ ꯑꯩꯈꯣꯏ ꯑꯍꯨꯝ ꯄꯨꯜꯂꯒ ꯈꯟꯅꯁꯤ꯫" ꯈꯗ꯭ꯔꯥꯛꯄꯁꯨ ꯇꯥꯟꯖꯥ ꯑꯗꯨꯗ ꯆꯪꯂꯛꯏ꯫ ꯑꯗꯨꯒ ꯑꯁꯨꯝꯅ ꯍꯥꯏꯔꯛꯏ, "ꯀꯩꯗꯧꯅꯔꯦ ꯑꯕꯣꯛ, ꯕ꯭ꯔꯁꯀ ꯇꯧꯅꯔꯣꯏꯗ꯭ꯔꯣ?" ꯑꯕꯨꯡꯉꯣꯅ, "ꯕ꯭ꯔꯁꯀ ꯇꯧꯕꯒ ꯂꯥꯏꯔꯤ, ꯋꯥ ꯑꯃ ꯈꯟꯅꯁꯤ ꯂꯥꯎ꯫" ꯈꯗ꯭ꯔꯥꯛꯄꯅ, "ꯀꯔꯤ ꯋꯥꯅꯣ?" ꯊꯣꯏꯅ, "ꯑꯍꯨꯝꯗꯨ ꯀꯥꯏꯗ ꯂꯥꯛꯊꯣꯛꯂꯝꯒꯦ?" ꯈꯗ꯭ꯔꯥꯛꯄꯅ, "ꯀꯩꯒꯤꯅꯣ?" ꯑꯕꯨꯡꯉꯣꯅ, "ꯍꯥꯏꯔꯛꯑꯣꯕ꯫" ꯈꯗ꯭ꯔꯥꯛꯄꯅ, "ꯑꯩꯈꯣꯏ ꯃꯅꯤꯡꯒꯤ ꯆꯤꯡꯒꯤ ꯂꯣꯈꯥ ꯑꯃꯗ ꯍꯨꯟꯊꯔꯝꯂꯕꯅꯤ꯫" ꯑꯕꯨꯡꯉꯣꯅ, "ꯁꯤꯔꯝꯃꯗ꯭ꯔꯣ?" ꯈꯗ꯭ꯔꯥꯛꯄꯅ, "ꯁꯤꯔꯝꯂꯅꯤ ꯀꯩꯅꯣ꯫ ꯑꯗꯨꯒꯤ ꯐꯤꯕꯝꯗꯨꯗꯕꯨ ꯍꯤꯡꯂꯝꯅꯤꯗꯤ ꯑꯩ ꯊꯥꯖꯗꯦ꯫" ꯑꯕꯨꯡꯉꯣꯅ, "ꯑꯗꯣ ꯑꯃꯨꯛꯇꯗꯤ ꯌꯦꯡꯂꯨꯁꯤꯗꯅ꯫" ꯈꯗ꯭ꯔꯥꯛꯄꯅ, "ꯑꯦ, ꯃꯈꯥꯗ ꯌꯧꯈ꯭ꯔꯕꯗꯨꯕꯨ ꯀꯃꯥꯏꯅ ꯊꯤꯔꯨꯗꯣꯏꯅꯣ ꯂꯣꯈꯥꯗꯨꯗꯕꯨ?" ꯊꯣꯏꯅ, "ꯐꯔꯦꯁꯦ, ꯑꯗꯨꯅ ꯑꯗꯨ ꯑꯣꯏꯈ꯭ꯔꯦ꯫ ꯑꯗꯣ ꯀꯃꯥꯏꯅ ꯇꯧꯁꯦ ꯍꯥꯏꯅꯣ?" ꯈꯗ꯭ꯔꯥꯛꯄꯅ, "ꯀꯩꯝ ꯇꯧꯔꯣꯏꯁꯦ, ꯂꯥꯛꯑꯣ, ꯃꯃꯥꯅ ꯆꯥꯛ ꯂꯣꯏꯔꯝꯕꯁꯨ ꯌꯥꯔꯦ꯫" ꯈꯗ꯭ꯔꯥꯛꯄꯅ "ꯂꯥꯛꯑꯣ" ꯍꯥꯏꯔꯒ ꯐꯨꯛ ꯍꯧꯒꯠꯂꯒ ꯆꯠꯈꯤ꯫ ꯑꯕꯨꯡꯉꯣꯅ, "ꯀꯩꯝꯇ ꯇꯧꯔꯣꯏꯗꯤ ꯍꯥꯏꯔꯒ ꯇꯨꯝꯕꯗꯗꯤ ꯃꯌꯥꯏ ꯇꯥꯅꯩ꯫" ꯊꯣꯏꯅ, "ꯑꯁ, ꯊꯣꯛꯄ ꯑꯃ ꯂꯥꯛꯆꯔꯅꯤꯁꯦ꯫" ꯑꯁꯤ ꯍꯥꯏꯔꯝꯂꯒ ꯊꯣꯏꯗꯨꯁꯨ ꯆꯠꯈꯤ꯫ ꯑꯕꯨꯡꯉꯣꯅ, "ꯑꯣ, ꯊꯣꯛꯄ ꯍꯥꯏꯕꯨ ꯄꯨꯟꯅ ꯆꯠꯄ ꯇꯥꯔꯦ꯫ ꯃꯅꯤꯒ ꯃꯊꯟꯇ ꯆꯠꯄ ꯅꯨꯡꯉꯥꯏꯇꯦꯅ ꯑꯩꯈꯣꯏ ꯂꯧꯕ ꯂꯥꯛꯂꯤꯅꯤ꯫ ꯑꯁꯦꯡꯕ ꯃꯔꯨꯞꯅꯤꯅ꯫" ꯑꯁꯨꯝꯅ ꯉꯥꯡꯅ ꯉꯥꯡꯅ ꯃꯇꯝꯁꯨ ꯁꯨꯝ ꯁꯨꯝ ꯍꯧꯖꯤꯟꯈꯤ꯫ ꯑꯁꯤꯒꯤ ꯃꯇꯨꯡ ꯈꯗ꯭ꯔꯥꯛꯄ ꯃꯃꯥꯅ ꯆꯥꯛ ꯆꯥꯔꯁꯤ ꯍꯥꯏꯗꯨꯅ ꯀꯧꯔꯛꯄꯗꯒꯤ ꯑꯕꯨꯡꯉꯣꯁꯨ ꯊꯣꯛꯂꯛꯏ꯫ ꯑꯗꯨꯒ ꯄꯨꯟꯅ ꯐꯝꯂꯒ ꯆꯥꯔꯦ꯫ ꯆꯥꯛꯇꯨ ꯆꯥꯅ ꯆꯥꯅ ꯊꯝꯕꯥꯜꯅ ꯍꯥꯏꯔꯛꯏ, "ꯍꯥꯎꯇ꯭ꯔꯕꯣ ꯉꯁꯤꯒꯤ ꯏꯟꯁꯥꯡꯁꯤꯕꯨ, ꯏꯆꯥꯊꯣꯏ?" ꯑꯕꯨꯡꯉꯣꯅ, "ꯍꯥꯎꯏ ꯏꯃꯥ, ꯑꯁꯤꯃꯨꯛ ꯍꯥꯎꯕꯗꯤ ꯏꯃꯥꯅ ꯄꯣꯛꯄꯗꯒꯤ ꯉꯁꯤꯐꯥꯎ ꯆꯥꯔꯛꯇ꯭ꯔꯤ꯫" ꯊꯣꯏꯅ, "ꯆꯥꯁꯨ ꯌꯥꯝꯅ ꯆꯥꯔꯝꯈꯤꯔꯣꯏ꯫" ꯑꯕꯨꯡꯉꯣꯅ, "ꯉꯁꯤ ꯆꯥꯏꯁꯤꯗꯤ꯫" ꯑꯁꯤ ꯍꯥꯏꯔꯒ ꯃꯈꯣꯏ ꯑꯍꯨꯝꯗꯣ ꯅꯣꯛꯃꯤꯟꯅꯩ꯫ ꯆꯥꯕ ꯊꯛꯄ ꯂꯣꯏꯔꯒ ꯑꯕꯨꯡꯉꯣ ꯊꯣꯏ ꯆꯠꯅꯕ ꯊꯣꯛꯂꯛꯏ꯫ ꯊꯣꯏꯅ, "ꯑꯗꯨꯗꯤ ꯆꯠꯂꯒꯦ ꯚꯥꯏ, ꯑꯗꯨꯕꯨ ꯑꯩꯈꯣꯏ ꯆꯦꯛꯁꯤꯟꯅ ꯂꯩꯕꯗꯤ ꯐꯩ꯫ ꯅꯪꯅ ꯑꯣꯖꯥ ꯃꯥꯏꯕ ꯃꯅꯥꯛꯇ ꯆꯠꯁꯤꯁꯨ ꯌꯥꯗꯦ꯫" ꯈꯗ꯭ꯔꯥꯛꯄꯅ, "ꯑꯁ, ꯀꯩꯝ ꯇꯧꯔꯣꯏꯁꯦ꯫" ꯑꯕꯨꯡꯉꯣꯅ, "ꯇꯧꯔꯣꯏ ꯇꯧꯔꯣꯏꯁꯤ ꯁꯝꯕꯜꯂꯩꯁꯤꯗꯅꯤ ꯉꯔꯥꯡ ꯆꯦꯞꯊꯔꯒ ꯌꯦꯡꯂꯛꯈꯤꯕꯗꯣ꯫" ꯈꯗ꯭ꯔꯥꯛꯄꯅ, "ꯆꯠꯂꯣ ꯌꯥꯔꯦ꯫" ꯑꯁꯤ ꯍꯥꯏꯔꯒ ꯑꯅꯤꯗꯣ ꯈꯨꯠꯅ ꯍꯥꯏꯐꯦꯠ ꯏꯟꯊꯣꯛꯏ꯫ ꯑꯕꯨꯡꯉꯣꯅ, "ꯑꯦ ꯑꯦ, ꯇꯥꯜꯂꯤꯅꯦ ꯗꯥꯏꯔꯦꯛ ꯑꯁꯤꯗꯤ꯫" ꯊꯣꯏꯅ, "ꯂꯥꯛꯑꯣ, ꯆꯠꯇ ꯆꯠꯍꯧꯔꯁꯤ꯫" ꯑꯁꯤ ꯍꯥꯏꯔꯒ ꯑꯅꯤꯗꯣ ꯃꯈꯨꯠ ꯁꯝꯅꯔꯒ ꯆꯠꯈꯤꯔꯝꯃꯤ꯫ ꯂꯝꯕꯤꯗ ꯆꯠꯅ ꯆꯠꯅ ꯑꯕꯨꯡꯉꯣꯅ ꯑꯁꯨꯝꯅ ꯍꯧꯗꯣꯔꯛꯏ꯫ ꯑꯕꯨꯡꯉꯣꯅ, "ꯊꯣꯏ, ꯅꯪꯁꯨ ꯌꯥꯎꯔꯨꯕ ꯅꯠꯇ꯭ꯔꯣ ꯃꯤ ꯍꯥꯠꯄꯗꯣ?" ꯍꯦꯛ ꯍꯥꯏꯔꯛꯄꯗ ꯊꯣꯏꯅ ꯃꯊꯨꯟꯗ ꯀꯥꯎꯁꯤꯜꯂꯤ꯫ ꯊꯣꯏꯅ ꯃꯆꯤꯟ ꯊꯤꯔꯒ ꯑꯁꯨꯝꯅ ꯍꯥꯏꯔꯛꯏ, "ꯃꯤ ꯇꯥꯅꯤꯅꯦ, ꯃꯤ ꯇꯥꯕ ꯌꯥꯕ ꯋꯥꯔꯥ?" ꯑꯗꯨꯒ ꯃꯈꯥ ꯁꯝꯊꯔꯛꯏ, "ꯑꯁ, ꯌꯥꯎꯗꯒꯨꯝꯕꯅꯤ꯫ ꯈꯗ꯭ꯔꯥꯛꯄꯒ ꯔꯥꯀꯦꯁꯀ ꯑꯅꯤꯗꯨꯅ ꯑꯇꯣꯞꯄ ꯃꯈꯣꯏ ꯑꯍꯨꯝ ꯑꯃꯁꯨ ꯅꯦꯛꯂꯒ ꯂꯩꯔꯝꯃꯦ꯫ ꯑꯗꯨꯒ ꯀꯣꯟꯅ ꯑꯩꯉꯣꯟꯗ ꯀꯣꯜ ꯇꯧꯔꯛꯄꯅꯦ, ꯂꯥꯛꯑꯣꯅ꯫ ꯑꯗꯨꯗ ꯑꯩꯅ ꯆꯠꯄꯗꯗꯤ ꯃꯅꯤꯅ ꯈꯗ꯭ꯔꯥꯛꯄ ꯅꯝꯂꯒ ꯐꯨ ꯂꯩꯔꯝꯃꯦ꯫ ꯌꯣꯠ ꯃꯇꯦꯛ ꯑꯃꯅ ꯈꯗ꯭ꯔꯥꯛꯄꯗ ꯊꯤꯟꯒꯦ ꯇꯧꯕꯒ ꯑꯩꯅ ꯎꯇꯨꯞ ꯑꯃꯅ ꯆꯨꯝꯅ ꯊꯥꯔꯨꯕꯅꯤ꯫" ꯑꯕꯨꯡꯉꯣꯅ, "ꯑꯁ, ꯆꯨꯝꯅ ꯎꯇꯨꯞꯅ ꯊꯥꯕꯅꯦꯌꯦ꯫ ꯑꯗꯨꯗꯤ ꯅꯪꯅ ꯍꯥꯠꯄꯒꯨꯝꯕꯅꯤꯅꯦ꯫" ꯊꯣꯏꯅ, "ꯑꯩꯗꯤ ꯈꯗ꯭ꯔꯥꯛꯄꯒꯤ ꯃꯊ꯭ꯋꯥꯏ ꯀꯟꯒꯦ ꯍꯥꯏꯅ ꯇꯧꯔꯨꯕꯅꯦ꯫ ꯑꯗꯨꯗꯒꯤ ꯃꯅꯤ ꯑꯗꯣ ꯋꯥꯈꯜ ꯇꯥꯈꯤꯗ꯭ꯔꯦ꯫ ꯑꯗꯨꯝ ꯏ ꯆꯦꯟꯊꯔꯛꯈꯤ꯫ ꯑꯗꯨꯗꯒꯤ ꯖꯦꯝꯁꯟꯗꯤ ꯔꯥꯀꯦꯁꯀ ꯅꯝꯅꯔꯝꯃꯦ꯫ ꯅꯤꯛꯂꯛꯄ ꯑꯍꯨꯝꯗꯨꯁꯨ ꯍꯥꯟꯅ ꯃꯅꯤꯅ ꯁꯦꯛꯈ꯭ꯔꯕ ꯃꯥꯜꯂꯦ꯫ ꯎꯞꯁꯤꯜꯂꯒ ꯂꯣꯏꯅ ꯊꯔꯣ ꯊꯔꯣ ꯑꯣꯜꯂꯒ ꯂꯩꯔꯝꯃꯤ꯫ ꯑꯗꯨꯗꯒꯤ ꯑꯩꯅ ꯄꯥꯏꯔꯤꯕ ꯎꯇꯨꯞ ꯑꯗꯣ ꯃꯨꯜꯂꯒ ꯈꯗ꯭ꯔꯥꯛꯄꯅ ꯖꯦꯝꯁꯟꯗ ꯑꯃꯨꯛ ꯊꯥꯈ꯭ꯔꯦ꯫ ꯑꯗꯨꯒ ꯊꯥꯖꯗꯤ ꯅꯥꯀꯟꯗ ꯒ꯭ꯌꯥꯟ ꯃꯥꯡꯂꯒ ꯂꯩꯔꯝꯃꯤ꯫ ꯑꯕꯨꯡꯉꯣꯅ, "ꯑꯁ, ꯂꯣꯏꯔꯦ, ꯅꯨꯄꯤꯗꯨꯅ ꯌꯥꯗ꯭ꯔꯒꯕꯨ ꯑꯇꯣꯞꯄ ꯑꯃ ꯌꯦꯡꯂꯒ ꯂꯣꯏꯔꯦ꯫ ꯇꯜꯂꯦ ꯅꯣꯏꯁꯤꯗꯤ ꯌꯥꯝꯅ꯫" ꯊꯣꯏꯅ, "ꯑꯄꯥꯝꯕ ꯅꯨꯄꯤꯗꯤ ꯐꯥꯔ ꯂꯧꯗꯧꯕꯅꯤ꯫" ꯑꯕꯨꯡꯉꯣꯅ, "ꯐꯥꯔꯒ ꯂꯧꯕꯗꯅꯦ ꯃꯔꯥꯜ ꯂꯩꯖꯗꯕ ꯖꯦꯝꯁꯟꯁꯨ ꯃꯊꯋꯥꯏ ꯃꯥꯡꯂꯦꯗꯅ꯫" ꯊꯣꯏꯅ, "ꯑꯁ, ꯀꯔꯝ ꯊꯣꯛꯇꯣꯏꯅꯣ ꯈꯪꯗꯦ꯫ ꯅꯪꯅ ꯂꯥꯛꯂꯤꯗꯨꯁꯨ ꯑꯅꯤꯗꯨꯅ ꯂꯦꯛꯂꯛꯄ ꯃꯤꯑꯣꯏꯁꯤꯡꯗꯨꯒ ꯑꯍꯨꯝꯗꯨ ꯄꯨꯔꯒ ꯆꯠꯈꯤꯕ ꯃꯇꯥꯡꯅꯤ꯫" ꯑꯕꯨꯡꯉꯣꯅ, "ꯑꯁ, ꯑꯁꯨꯝ ꯑꯁꯨꯝ ꯀꯤꯁꯤꯜꯂꯛꯂꯦꯕꯣ ꯑꯩ꯫" ꯊꯣꯏꯅ, "ꯀꯤꯔꯛꯈꯤꯅꯤ ꯅꯪ꯫" ꯑꯁꯨꯝꯅ ꯉꯥꯡꯅ ꯉꯥꯡꯅ ꯃꯌꯨꯝꯂꯣꯝꯗ ꯄꯨꯟꯅ ꯆꯠꯈ꯭ꯔꯦ꯫ ꯍꯥꯠꯄꯗ ꯌꯥꯎꯔꯤꯕ ꯃꯈꯣꯏ ꯑꯍꯨꯝꯗꯨꯗꯤ ꯇꯣꯝꯕ, ꯔꯣꯕꯤꯟ ꯑꯃꯗꯤ ꯖꯣꯏꯅꯤ꯫